ꯄꯤꯖꯔꯤ꯫ ꯂꯣꯏꯅꯅ ꯃꯁꯜꯒꯤ ꯃꯦꯝꯕꯔꯁꯤꯡꯅ ꯌꯥꯝꯕꯨꯡꯗ ꯂꯦꯡꯌꯥꯟ ꯐꯤ ꯑꯃ ꯈꯨꯗꯣꯜ ꯇꯝꯕꯤꯗꯨꯅ ꯑꯣꯅꯔ ꯇꯧꯕꯤꯅꯕꯒꯤꯗꯃꯛꯇ ꯅꯤꯡꯁꯤꯡꯖꯔꯤ꯫ Thank you. ꯇꯁꯦꯡꯅ ꯑꯩꯗꯤ ꯉꯁꯤꯒꯤ ꯈꯣꯡꯆꯠꯁꯤ ꯑꯩꯁꯨ ꯌꯥꯎꯒꯦ ꯂꯥꯛꯆꯕꯅꯤ, ꯕꯥꯇꯣꯟ ꯇꯧꯕꯤꯔꯛꯄ ꯏꯆꯝ ꯆꯝ ꯂꯥꯛꯆꯕꯅꯤ꯫ ꯑꯩ ꯁꯨꯃꯥꯏꯅ ꯋꯥ ꯉꯥꯡꯅꯤ ꯈꯣꯠꯅꯤ ꯈꯪꯗꯕꯅꯤ, ꯑꯩ ꯀꯩꯝ ꯁꯦꯝ ꯁꯥꯖꯔꯛꯇꯦ꯫ ꯑꯗꯨꯒ ꯑꯩꯒꯤ ꯃꯥꯡꯗ ꯂꯦꯡꯁꯤꯟꯕꯤꯔꯤꯕ ꯂꯝꯗꯝ ꯂꯝꯗꯝꯗꯒꯤ ꯏꯃꯥ ꯂꯥꯏꯔꯩꯕꯤ ꯂꯤꯗꯔꯁꯤꯡꯕꯨ ꯈꯣꯡ ꯊꯥꯡꯅ ꯈꯨꯔꯨꯝꯖꯔꯤ, ꯑꯩꯈꯣꯏ ꯇꯥꯃꯣ ꯈꯣꯡ ꯊꯥꯡꯅ ꯈꯨꯔꯨꯝꯖꯔꯤ꯫ ꯑꯗꯨꯒ ꯑꯩꯒꯤ ꯃꯥꯡꯗ ꯂꯦꯡꯁꯤꯟꯕꯤꯔꯤꯕ ꯏꯃꯥꯁꯤꯡ, ꯏꯆꯦꯁꯤꯡ, ꯂꯝꯗꯝ ꯂꯥꯛꯄꯤꯔꯒ ꯉꯁꯤ ꯑꯩꯈꯣꯏꯒꯤ ꯃꯅꯤꯄꯨꯔꯒꯤ ꯏꯁꯨꯁꯦ ꯃꯌꯥꯝ ꯊꯣꯛꯇꯗꯤ ꯌꯥꯔꯔꯣꯏ, ꯆꯍꯤ ꯑꯃ ꯍꯦꯟꯖꯜꯂꯛꯑꯕꯅꯤ, ꯑꯩꯈꯣꯏ ꯃꯌꯥꯝ ꯍꯧꯖꯤꯛ ꯉꯥꯡꯗꯗꯤ ꯌꯥꯔꯔꯣꯏꯅ ꯋꯥꯈꯜ ꯇꯥꯃꯤꯟꯅꯔꯒ ꯑꯩꯈꯣꯏꯅ ꯈꯣꯡꯆꯠ ꯑꯃ ꯆꯠꯄꯁꯤꯗ ꯌꯥꯎꯗ ꯌꯥꯗꯦ ꯊꯣꯛꯄꯤꯔꯛꯏꯕ ꯏꯃꯥ ꯏꯕꯦꯝꯃ ꯄꯨꯝꯅꯃꯛꯄꯨꯁꯨ ꯈꯣꯡ ꯊꯥꯡꯅ ꯈꯨꯔꯨꯝꯖꯔꯤ꯫ ꯑꯩ ꯃꯇꯝ ꯁꯥꯡꯅꯁꯨ ꯂꯧꯖꯔꯣꯏꯒꯦ, ꯋꯥꯁꯨ ꯋꯥꯔꯝꯃꯅꯤ ꯃꯌꯥꯝꯁꯨ꯫ ꯇꯁꯦꯡꯅ ꯑꯩꯒꯤꯗꯤ ꯑꯗꯨꯝ ꯍꯥꯟꯅꯗꯩ ꯍꯥꯏ ꯂꯥꯛꯏꯗꯨꯅꯤ, ꯑꯩꯈꯣꯏꯅ ꯉꯁꯤ ꯁꯣꯛꯅꯔꯤꯕ ꯂꯥꯟꯁꯦ ꯀꯨꯀꯤꯒꯤ ꯅꯠꯇꯦꯅ ꯃꯃꯥꯡꯗ ꯑꯗꯨꯝ ꯍꯥꯏ ꯂꯥꯛꯏꯗꯨꯅꯤ, ꯍꯧꯕꯗꯒꯤ ꯑꯗꯨꯝ꯫ ꯑꯗ ꯇꯥꯕꯤꯈꯤꯗꯦ ꯃꯇꯝꯗꯨꯗꯗꯤ, ꯑꯩꯉꯣꯟꯗ ꯁꯥꯎꯔꯛꯄꯁꯨ ꯌꯥꯎꯏ, "ꯅꯪ ꯀꯨꯀꯤ ꯃꯤꯆꯪ ꯆꯪꯉꯤꯔꯥꯅ?" ꯑꯩ ꯍꯥꯏꯈꯤꯕꯅꯤ ꯃꯇꯝ, ꯀꯨꯀꯤꯗꯤ ꯁꯤꯖꯤꯟꯅꯕꯅꯤ ꯈꯨꯠꯂꯥꯏ ꯑꯃ ꯑꯣꯏꯅ꯫ ꯃꯣꯏ ꯃꯅꯤꯡꯗ ꯀꯅꯥꯅꯣ ꯂꯩꯕꯁꯦ ꯊꯤꯗꯣꯛꯃꯤꯟꯅꯁꯦꯅ ꯉꯁꯤꯗꯤ ꯃꯌꯥꯝ ꯂꯣꯏ ꯈꯪꯅꯔꯦ꯫ ꯀꯅꯥꯅꯣ ꯍꯥꯏꯕꯁꯦ ꯏꯟꯗꯤꯌꯥ ꯒꯣꯔꯃꯦꯟꯅ꯫ ꯏꯟꯗꯤꯌꯥ ꯒꯣꯔꯃꯦꯟꯁꯤꯅ ꯀꯨꯀꯤ ꯃꯌꯥꯝꯒꯤ ꯈꯨꯠꯂꯥꯏ ꯑꯣꯏꯅ ꯁꯤꯖꯤꯟꯅꯔꯒ ꯑꯩꯈꯣꯏ ꯏꯟꯁꯤꯜꯂꯒ ꯃꯣꯏꯅ ꯇꯧꯔꯛꯇ ꯊꯕꯛꯇꯣ ꯀꯨꯀꯤꯅ ꯇꯧꯍꯜꯂꯛꯄꯅꯦꯕ꯫ ꯑꯩꯈꯣꯏ ꯉꯁꯥꯏ ꯃꯌꯥꯝ ꯍꯥꯏꯅꯔꯤꯕ ꯄ꯭ꯔꯣꯛꯁꯤ ꯋꯥꯔ ꯑꯗꯨꯗ ꯇꯧꯔꯤꯁꯦ ꯍꯧꯖꯤꯛ꯫ ꯇꯁꯦꯡꯅ ꯁꯤ ꯏꯁꯨꯁꯦ ꯂꯣꯏꯁꯤꯟꯕꯗꯤ ꯅꯍꯥꯟꯅ ꯂꯣꯏꯁꯤꯟꯕ ꯌꯥꯔꯦꯅ꯫ ꯀꯩꯗꯧꯕꯒꯤꯁꯨ ꯁꯦꯟꯇ꯭ꯔꯦꯜ ꯐꯣꯔꯁ ꯃꯌꯥꯝ ꯃꯅꯤꯄꯨꯔ ꯊꯥꯖꯤꯜꯂꯛꯇꯣꯏꯅꯣꯕ? ꯃꯅꯤꯄꯨꯔꯒꯤ ꯂꯩꯔꯤꯕ ꯁ꯭ꯇꯦꯠ ꯐꯣꯔꯁꯁꯦ ꯁꯤꯕꯨ ꯑꯔꯥꯏꯕ꯭ꯔꯣꯅꯦ? ꯃꯅꯤꯄꯨꯔꯗ ꯂꯩꯔꯤꯕ ꯄꯨꯂꯤꯁ, ꯃꯅꯤꯄꯨꯔ ꯄꯨꯂꯤꯁ, MR, IRB, ꯀꯃꯥꯟꯗꯣꯁꯤꯡꯁꯤꯕꯨ ꯑꯔꯥꯏꯕ꯭ꯔꯕ? ꯁꯤ ꯏꯁꯨ ꯇꯛꯈꯥꯏꯒꯤ ꯀꯩꯁꯨ ꯅꯠꯇꯦꯕ, ꯑꯣꯔꯗꯔ ꯄꯤꯕꯤꯌꯣꯕ꯫ ꯌꯥꯝ ꯂꯥꯏ ꯇꯛꯈꯥꯏꯔꯤꯅꯦꯕ꯫ ꯃꯅꯤꯄꯨꯔ ꯂꯩꯔꯤꯕ ꯄꯨꯂꯤꯁꯁꯤꯡꯁꯤꯅ ꯈꯪꯉꯤꯕ, ꯉꯁꯤ ꯂꯩꯔꯛ ꯈꯪꯉꯤꯕ, ꯆꯤꯡ ꯂꯝꯕꯤ ꯈꯪꯉꯤꯕ, ꯀꯗꯥꯏꯗ ꯀꯩ ꯂꯩ ꯈꯪꯉꯤꯅꯦꯕ꯫ ꯀꯩꯅꯣ, ꯃꯅꯤꯄꯨꯔ ꯄꯣꯛꯄ ꯉꯥꯛꯇꯅꯦꯕ ꯃꯅꯤꯄꯨꯔꯒꯤ ꯁ꯭ꯇꯦꯠ ꯐꯣꯔꯁꯁꯤꯡꯁꯦ꯫ ꯃꯣꯏꯗꯒꯤ ꯍꯦꯟꯅ ꯁꯦꯟꯇ꯭ꯔꯦꯜ ꯐꯣꯔꯁꯅ ꯈꯪꯒꯗ꯭ꯔꯕ? ꯑꯇꯩ ꯊꯥꯖꯤꯜꯂꯤꯁꯤ ꯀꯔꯤꯝ ꯅꯠꯇꯦꯕ, ꯗꯤꯚꯥꯏꯠ ꯑꯦꯟ ꯔꯨꯜ ꯄꯣꯂꯤꯁꯤ ꯇꯧꯅꯕ꯫ ꯃꯣꯏꯅ ꯕꯐꯔ ꯖꯣꯟ ꯑꯅ ꯁꯦꯝꯖꯤꯟꯈ꯭ꯔꯅꯤ, ꯑꯗꯨꯗꯒꯤ ꯃꯣꯏꯅ ꯉꯥꯛꯏꯕꯅꯦꯅ ꯉꯥꯛꯈ꯭ꯔꯅꯤ꯫ ꯑꯁꯣꯝ ꯅꯥꯀꯟꯒꯤꯗꯤ ꯇꯨꯃꯤꯟ ꯇꯨꯃꯤꯟ ꯊꯥꯗꯣꯛꯑꯒ ꯀꯥꯞꯐꯠꯂꯒ ꯃꯩꯇꯩ ꯃꯆꯥ ꯑꯃ ꯑꯅꯤ ꯍꯥꯠꯇꯣꯛꯑꯒ ꯑꯃꯨꯛ ꯆꯦꯟꯈ꯭ꯔꯅꯤ꯫ ꯑꯩꯈꯣꯏꯅ ꯁꯥꯎ ꯆꯪ ꯇꯥꯗꯅ ꯆꯪꯕ ꯌꯥꯔꯣꯏꯅ ꯊꯤꯡꯗꯨꯅ ꯁꯤꯗ ꯄꯔꯦꯡ ꯁꯥ ꯉꯥꯛꯇꯅ꯫ ꯑꯗꯨꯅ ꯑꯩꯈꯣꯏ ꯃꯅꯤꯄꯨꯔ ꯄꯨꯂꯤꯁ ꯃꯌꯥꯝ ꯆꯪꯁꯤꯟꯕ ꯀꯥꯟꯗꯗꯤ ꯁꯥꯎꯔꯦ꯫ ꯃꯅꯤꯄꯨꯔ ꯄꯨꯂꯤꯁ ꯃꯌꯥꯝ ꯏꯃꯥ ꯂꯩꯕꯥꯛ ꯅꯨꯡꯁꯤꯕ ꯉꯥꯛꯇꯅꯤ꯫ ꯑꯩꯈꯣꯏ ꯃꯤꯠꯅ ꯊꯦꯡꯅꯔꯕ ꯉꯥꯛꯇꯅꯤ, ꯏꯁꯥꯃꯛꯁꯨ ꯊꯦꯡꯅꯔꯦꯕ ꯂꯝꯗꯝ ꯂꯝ ꯆꯠꯂꯨ ꯆꯠꯂꯨ ꯃꯐꯝꯗ꯫ ꯑꯩꯈꯣꯏ ꯃꯅꯤꯄꯨꯔ ꯄꯨꯂꯤꯁꯁꯤꯡꯁꯦ ꯊꯧꯅꯥ ꯌꯥꯝ ꯐꯩꯌꯦꯕ, ꯑꯗꯨꯕꯨ ꯆꯪꯍꯟꯗꯦꯕ꯫ ꯃꯣꯏ ꯀꯦꯁ ꯄꯔ ꯑꯃ ꯊꯥꯖꯤꯟ ꯊꯝꯅꯦꯕ, ꯑꯁꯥꯝ ꯔꯥꯏꯐꯜꯒꯤ ꯀꯦꯁ ꯄꯔꯅ꯫ ꯑꯩꯈꯣꯏ ꯃꯅꯤꯄꯨꯔ ꯄꯨꯂꯤꯁ ꯃꯌꯥꯝꯁꯦ ꯊꯋꯥꯏ ꯄ꯭ꯔꯣꯛ ꯄ꯭ꯔꯣꯛ ꯆꯥꯛꯅ ꯊꯦꯡꯅꯕ ꯌꯥꯝ ꯎꯏꯌꯦꯕ꯫ ꯑꯗꯣ ꯑꯩꯈꯣꯏꯒꯤ ꯚꯣꯂꯨꯟꯇꯤꯌꯔ ꯃꯌꯥꯝ ꯑꯃ, ꯅꯍꯥ ꯃꯌꯥꯝ ꯑꯃ ꯊꯣꯛꯂꯛꯀꯦ ꯇꯧꯔꯤꯁꯦ ꯃꯅꯤꯄꯨꯔꯒꯤꯗꯃꯛꯇ, ꯏꯃꯥ ꯂꯩꯕꯥꯛꯀꯤꯗꯃꯛꯇ ꯊꯋꯥꯏ ꯀꯠꯊꯣꯛꯏꯕ ꯚꯣꯂꯨꯟꯇꯤꯌꯔꯁ ꯃꯌꯥꯝꯁꯤꯁꯨ ꯊꯧꯅꯥ ꯑꯔꯥꯏꯕ ꯅꯠꯇꯦꯅꯦ꯫ ꯇꯁꯦꯡꯅ ꯃꯅꯤꯄꯨꯔꯁꯦ ꯑꯩ ꯄꯥꯝꯖꯩꯗꯤ, ꯑꯩꯈꯣꯏ ꯄꯥꯝꯖꯕꯗꯤ ꯃꯩꯇꯩ ꯑꯩꯈꯣꯏꯗꯤ ꯌꯥꯝ ꯁꯥꯟꯇꯤ ꯄꯥꯝꯅꯦ, ꯅꯨꯡꯁꯤꯅ ꯂꯩꯃꯤꯟꯅꯁꯦ, ꯃꯁꯥ ꯃꯁꯥꯅ ꯂꯩꯃꯤꯟꯅ ꯂꯩꯗꯣꯏꯅꯦ꯫ ꯑꯩꯈꯣꯏ ꯉꯁꯤꯕꯨ ꯀꯔꯝꯕ ꯐꯨꯔꯨꯞꯇ ꯅꯠꯇ꯭ꯔꯒ ꯀꯔꯝꯕ ꯐꯨꯔꯨꯞꯇ ꯑꯩꯈꯣꯏ ꯆꯩꯕ ꯉꯥꯡꯈꯤꯕ ꯇꯧꯕ ꯌꯥꯎꯈ꯭ꯔꯒꯦ? ꯅꯨꯡꯁꯤ ꯂꯩꯃꯤꯟꯅꯩꯗꯨꯅꯤ꯫ ꯄꯤꯛꯈ꯭ꯔꯕ ꯑꯩꯈꯣꯏꯒꯤ ꯏꯝꯐꯥꯜ ꯃꯌꯣꯟꯁꯤꯗ, ꯇꯝꯄꯥꯛꯁꯤꯗ ꯐꯨꯔꯨꯞ ꯐꯨꯔꯨꯞ ꯂꯩꯃꯤꯟꯅꯔꯤꯗꯨꯅꯤ꯫ ꯑꯩꯈꯣꯏ ꯂꯩꯕ ꯌꯥꯗꯦ ꯀꯥꯏꯅ ꯍꯥꯏꯔꯤꯅꯦꯕ꯫ ꯑꯩꯈꯣꯏꯗꯤ ꯂꯩꯕ ꯌꯥꯗꯦ ꯌꯥꯗꯦ ꯇꯧꯏ, ꯂꯝ ꯂꯩꯕ ꯌꯥꯗꯦ ꯌꯥꯗꯦ꯫ ꯑꯗꯨ ꯈꯥꯡꯉ ꯂꯥꯛꯏꯅꯦ, ꯀꯩꯁꯨ ꯀꯥꯏꯗꯦꯗ꯫ ꯐꯔꯦ, ꯏꯆꯤꯟ ꯏꯅꯥꯎ ꯉꯥꯛꯇꯅꯤ ꯂꯩꯃꯤꯟꯅꯔꯤꯕꯅꯦꯕ꯫ ꯆꯨꯞ ꯁꯥꯡ ꯂꯩꯃꯤꯟꯅ ꯂꯥꯛꯏꯁꯦ꯫ ꯑꯗꯣ ꯍꯧꯖꯤꯛꯅ ꯑꯃꯨꯛ ꯀꯩ ꯍꯥꯏꯇꯥꯔꯦ, ꯇꯣꯉꯥꯟꯕ ꯂꯝ ꯄꯤꯌꯨ, ꯑꯗꯨ ꯄꯤꯌꯨ, ꯁꯦꯄꯔꯦꯠ ꯑꯦꯗꯃꯤꯅꯤꯁꯇ꯭ꯔꯦꯁꯟ ꯄꯤꯌꯨ, ꯁꯦꯄꯔꯦꯠ ꯁ꯭ꯇꯦꯠ ꯄꯤꯌꯨ, ꯍꯧꯖꯤꯛꯇꯤ ꯀꯩꯅꯣꯒ ꯍꯥꯏꯈ꯭ꯔꯦ, ꯇꯣꯉꯥꯟꯕ ꯀꯟꯇ꯭ꯔꯤꯒ ꯍꯥꯏꯒꯠꯂꯛꯈ꯭ꯔꯦ ꯃꯣꯏꯁꯦ꯫ ꯀꯥ ꯑꯃ ꯍꯦꯟꯖꯤꯜꯂꯛꯄꯗꯣ꯫ ꯆꯩ ꯅꯤꯔꯛꯄꯅꯦꯕ꯫